Welcome bake ꯃꯌꯥꯝ꯫ ꯉꯁꯤ ꯑꯅꯧꯕ ꯚꯤꯗꯤꯑꯣ ꯑꯃ ꯄꯨꯔ ꯂꯥꯛꯆꯔꯤꯀꯣ ꯃꯌꯥꯝ꯫ ꯉꯁꯤꯒꯤ ꯚꯤꯗꯤꯑꯣꯁꯤꯗꯤ ꯑꯩꯈꯣꯏ ꯃꯌꯥꯝꯅ ꯌꯥꯝ ꯔꯤꯀ꯭ꯋꯦꯁ ꯇꯧꯕ ꯚꯤꯗꯤꯑꯣ ꯑꯣꯏꯗꯣꯏꯅꯤ꯫ ꯑꯗꯣ ꯑꯩꯒꯤ ꯆꯦꯅꯦꯜꯁꯤ ꯃꯅꯤꯄꯨꯔ ꯂꯣꯖꯤꯀꯦꯜ ꯇ꯭ꯔꯦꯗꯔ ꯍꯥꯏꯅ ꯂꯩꯕꯅꯤꯀꯣ ꯃꯌꯥꯝ꯫ ꯆꯦꯅꯦꯜꯁꯦ ꯁꯕꯁꯀ꯭ꯔꯥꯏꯕ ꯇꯧꯗ꯭ꯔꯤꯕ ꯀꯥꯡꯕꯨꯉꯩ ꯇꯧꯕꯤꯔꯝꯃꯣ꯫ ꯑꯗꯨꯒ ꯍꯥꯏꯔꯤꯕꯁꯤꯗ ꯑꯩꯈꯣꯏꯅ ꯐ꯭ꯔꯤꯗ ꯑꯩꯈꯣꯏꯒꯤ ꯁ꯭ꯇꯣꯛ ꯃꯥꯔꯀꯦꯠ ꯇꯝꯕꯤꯅꯤꯡꯕ ꯀꯥꯡꯕꯨꯁꯤꯡꯒꯤ ꯑꯣꯏꯅ ꯍꯥꯏꯇꯥꯔꯒꯗꯤ ꯑꯩꯅ ꯀꯣꯔꯁꯁꯤꯡ ꯍꯥꯏꯇꯥꯔꯦ, ꯇꯞ ꯇꯞꯅ ꯑꯩꯈꯣꯏꯒꯤ ꯕꯦꯁꯤꯛꯇꯒꯤ ꯍꯧꯔꯒ ꯑꯦꯗꯚꯥꯟꯁ ꯐꯥꯎ ꯑꯗꯨꯝ ꯇꯞ ꯇꯞꯅ ꯑꯩ ꯚꯤꯗꯤꯑꯣꯁꯦ ꯊꯥꯒꯠꯆꯔꯛꯀꯦ ꯃꯌꯥꯝꯀꯣ꯫ ꯑꯗꯨꯅ ꯑꯩꯒꯤ ꯚꯤꯗꯤꯑꯣꯁꯦ ꯀꯩꯅꯣ, ꯆꯦꯅꯦꯜꯁꯦ ꯁꯕꯁꯀ꯭ꯔꯥꯏꯕ ꯇꯧꯗ꯭ꯔꯤꯕ ꯀꯥꯡꯕꯨꯈꯩ ꯇꯧꯁꯤꯟꯕꯤꯔꯝꯃꯣ꯫ ꯑꯗꯨꯒ ꯕꯦꯜ ꯑꯥꯏꯀꯟ ꯑꯃ ꯁꯤꯗ ꯌꯥꯎꯔꯤꯁꯦ, ꯕꯦꯜ ꯑꯥꯏꯀꯟꯁꯤꯗ ꯅꯝꯁꯤꯟꯕꯤꯔꯝꯃꯣꯀꯣ꯫ ꯑꯗꯨꯒ ꯑꯅꯧꯕ ꯑꯩꯈꯣꯏꯒꯤ ꯑꯩꯉꯣꯟꯗ ꯂꯥꯛꯄ ꯚꯤꯗꯤꯑꯣ ꯃꯌꯥꯝꯗꯣ, ꯑꯩꯒꯤ ꯚꯤꯗꯤꯑꯣ ꯂꯥꯛꯄ ꯃꯌꯥꯝꯗꯣ ꯂꯣꯏ ꯎꯔꯅꯤ ꯃꯌꯥꯝꯗꯣꯀꯣ꯫ ꯑꯗꯨꯅ ꯚꯤꯗꯤꯑꯣꯁꯤ ꯍꯧꯔꯁꯤ ꯃꯌꯥꯝꯀꯣ꯫ ꯉꯁꯤꯁꯤ ꯑꯩꯈꯣꯏ ꯃꯌꯥꯝꯅ ꯚꯣꯂꯨꯝ ꯄ꯭ꯔꯣꯐꯥꯏꯜꯒꯤ ꯃꯇꯥꯡꯗ ꯌꯥꯝ ꯍꯪꯕꯤꯔꯦꯀꯣ꯫ ꯚꯣꯂꯨꯝ ꯄ꯭ꯔꯣꯐꯥꯏꯜꯁꯤꯒꯤ ꯃꯇꯥꯡꯗ ꯌꯥꯝ ꯍꯪꯕꯤꯔꯦ꯫ ꯑꯗꯨꯕꯨ ꯑꯩꯒꯤ ꯆꯦꯅꯦꯜꯁꯤꯒꯤ ꯑꯣꯏꯕ ꯌꯥꯝꯅ ꯇꯣꯞ ꯇꯣꯞꯄ ꯀꯩꯅꯣꯝ ꯍꯥꯏꯖꯒꯦꯀꯣ꯫ ꯀꯝꯃ꯭ꯌꯨꯅꯤꯇꯤ ꯁꯦꯛꯁꯟ ꯍꯥꯏꯅ ꯑꯃ ꯌꯥꯎꯕꯅꯦ꯫ ꯑꯗꯨꯗ ꯑꯩꯅ ꯁ꯭ꯇꯣꯛꯁꯤꯡ ꯍꯥꯏꯒꯗ꯭ꯔꯥꯀꯣ, ꯁ꯭ꯇꯣꯛ ꯃꯌꯥꯝ ꯑꯩꯅ ꯈꯜꯂꯒ ꯃꯌꯥꯝꯗ ꯁꯨꯃꯥꯏꯅ ꯁ꯭ꯇꯣꯛ ꯁꯤ ꯂꯩ ꯈꯣꯠꯂꯤꯒ ꯍꯥꯏꯔꯒ ꯑꯗꯨꯝ ꯎꯠꯄꯅꯦ ꯃꯌꯥꯝꯀꯣ꯫ ꯑꯗꯨꯝ ꯌꯦꯡꯃꯤꯟꯅꯁꯤꯀꯣ꯫ ꯁꯤꯒꯤ ꯁ꯭ꯇꯣꯛꯁꯤꯡ ꯀꯩ ꯀꯩ ꯂꯩꯒꯦ ꯈꯣꯠꯀꯦ ꯁꯣꯝꯗ ꯌꯦꯡꯉꯒ, ꯑꯗꯨ ꯆꯥꯔꯠ ꯅꯨꯡ ꯑꯩ ꯂꯣꯏ ꯁꯤꯌꯔ ꯇꯧꯕꯅꯦꯕꯀꯣ꯫ ꯑꯗꯨꯒ ꯁ꯭ꯇꯣꯛꯁꯤꯡ ꯔꯤꯀꯃꯦꯟꯗꯦꯁꯟ ꯍꯥꯏꯒꯗ꯭ꯔꯥ, ꯔꯤꯀꯃꯦꯟꯗꯦꯁꯟꯃꯛꯇꯤ ꯅꯠꯇꯦ, ꯁꯨꯃꯥꯏꯅ ꯇꯧꯔꯒ ꯑꯩꯅ ꯁꯨꯃꯥꯏꯅ ꯆꯥꯔꯠ ꯁꯤ ꯂꯩꯕꯅꯤ, ꯁꯤ ꯂꯩꯕꯅꯤ ꯀꯥꯏꯅ ꯎꯠꯂꯤꯁꯤ ꯃꯌꯥꯝꯀꯣ꯫ ꯑꯗꯨ ꯁꯨꯃꯥꯏꯅ ꯎꯠꯀꯅꯤ ꯃꯌꯥꯝꯀꯣ꯫ ꯑꯗꯨꯅ ꯑꯩꯒꯤ ꯑꯣꯏꯕ ꯁ꯭ꯇꯗꯤ ꯃꯌꯥꯝꯗꯣ ꯑꯩ ꯃꯌꯥꯝꯗ ꯁꯨꯃꯥꯏꯅ ꯊꯥꯒꯠꯆꯕꯅꯤ, ꯔꯤꯀꯃꯦꯟꯗꯦꯁꯟꯗ ꯍꯥꯏꯇꯥꯔꯦꯀꯣ꯫ ꯑꯗꯨꯅ ꯌꯥꯔꯒꯗꯤ ꯑꯩꯈꯣꯏꯒꯤ ꯁꯤꯗ ꯃꯅꯤꯄꯨꯔ ꯂꯣꯖꯤꯀꯦꯜ ꯇ꯭ꯔꯦꯗꯔ ꯍꯥꯏꯅ ꯊꯤꯕꯤꯔꯛꯑꯣꯀꯣ ꯃꯌꯥꯝ꯫ ꯃꯅꯤꯄꯨꯔ ꯂꯣꯖꯤꯀꯦꯜ ꯇ꯭ꯔꯦꯗꯔ ꯍꯥꯏꯅ ꯊꯤꯕꯤꯔꯛꯑꯣ꯫ ꯑꯗꯨꯒ ꯁꯕꯁꯀ꯭ꯔꯥꯏꯕ ꯇꯧꯁꯟꯕꯤꯔꯝꯃꯣ, ꯑꯗꯨꯒ ꯕꯦꯜ ꯑꯥꯏꯀꯟꯁꯨ ꯅꯝꯁꯤꯟꯕꯤꯔꯝꯃꯣꯀꯣ꯫ ꯑꯗ ꯁꯤꯗ ꯁꯨꯃꯥꯏꯅ ꯌꯥꯎꯔꯝꯒꯅꯤ ꯃꯅꯤꯄꯨꯔ ꯂꯣꯖꯤꯀꯦꯜ ꯇ꯭ꯔꯦꯗꯔ ꯍꯥꯏꯅ꯫ ꯑꯗ ꯃꯌꯥꯝꯗ ꯑꯩ ꯑꯗꯨꯝ ꯐ꯭ꯔꯤ ꯑꯩꯈꯣꯏ ꯁ꯭ꯇꯣꯛ ꯃꯥꯔꯀꯦꯠꯀꯤ ꯑꯦꯖꯨꯀꯦꯁꯟ ꯄꯤꯖꯕꯅꯤ ꯃꯌꯥꯝꯀꯣ꯫ ꯑꯗ ꯁꯤꯗ ꯉꯁꯤꯒꯤ ꯇꯣꯄꯤꯛꯁꯤꯅ ꯑꯩꯈꯣꯏꯒꯤ ꯚꯣꯂꯨꯝ ꯄ꯭ꯔꯣꯐꯥꯏꯜꯒꯤ ꯃꯇꯥꯡꯗ ꯇꯧꯒꯅꯤꯀꯣ ꯃꯌꯥꯝ꯫ ꯚꯣꯂꯨꯝ ꯄ꯭ꯔꯣꯐꯥꯏꯜꯁꯦ ꯃꯌꯥꯝꯅ ꯌꯥꯝ ꯍꯪꯕꯤꯔꯛꯄ ꯄꯣꯠꯅꯤ꯫ ꯑꯗꯣ ꯑꯩ ꯇ꯭ꯔꯦꯗꯤꯡ ꯚ꯭ꯌꯨ ꯍꯥꯏꯕ ꯇꯔꯃꯤꯅꯦꯜꯁꯦ ꯂꯥꯛꯑꯦꯀꯣ꯫ ꯁꯤ ꯇ꯭ꯔꯦꯗꯤꯡ ꯚ꯭ꯌꯨ ꯀꯧꯏ ꯃꯌꯥꯝꯀꯣ꯫ ꯇ꯭ꯔꯦꯗꯤꯡ ꯚ꯭ꯌꯨꯁꯦ ꯑꯩꯈꯣꯏꯅ ꯀꯩꯗꯧꯕꯗ ꯁꯤꯖꯤꯟꯅꯒꯦ ꯍꯥꯏꯕ ꯃꯇꯝꯗ, ꯆꯥꯔꯠꯀꯨꯝꯕ ꯌꯦꯡꯕ ꯃꯇꯝꯗ ꯁꯤꯖꯤꯟꯅꯩꯌꯦꯕ꯫ ꯆꯥꯔꯠꯁꯦ ꯌꯦꯡꯕ ꯃꯇꯝꯗ ꯆꯥꯔꯠꯁꯤꯅ ꯀꯔꯤ ꯍꯥꯏꯔꯤꯅꯣ ꯈꯣꯠꯂꯤꯅꯣ ꯍꯥꯏꯕꯗꯣ꯫ ꯑꯗꯣ ꯁꯤ ꯑꯩꯈꯣꯏꯒꯤ ꯇ꯭ꯔꯦꯗꯤꯡ ꯉꯁꯤ ꯚꯣꯂꯨꯝ ꯄ꯭ꯔꯣꯐꯥꯏꯜ ꯇꯥꯛꯄ ꯂꯣꯏꯔꯕ ꯃꯇꯨꯡꯗ ꯃꯊꯪꯗ ꯑꯩꯅ ꯇꯥꯛꯆꯔꯛꯀꯗꯣꯏꯁꯦ ꯁ꯭ꯃꯥꯔꯠ ꯃꯅꯤ ꯀꯟꯁꯦꯞ ꯍꯥꯏꯅꯀꯣ꯫ ꯑꯩꯈꯣꯏꯅ ꯃꯥꯔꯀꯦꯠ ꯄ꯭ꯔꯣꯐꯥꯏꯜ ꯀꯟꯁꯦꯞꯁꯨ ꯑꯗꯨꯝ ꯌꯥꯎꯔꯛꯑꯅꯤ, ꯁ꯭ꯃꯥꯔꯠ ꯃꯅꯤꯒꯤ ꯀꯟꯁꯦꯞ ꯑꯃ ꯑꯩ ꯐꯖꯅ ꯇꯥꯛꯆꯔꯛꯀꯦꯀꯣ꯫ ꯑꯗꯣ ꯉꯁꯤꯒꯤꯗꯤ ꯚꯣꯂꯨꯝ ꯄ꯭ꯔꯣꯐꯥꯏꯜ ꯇꯧꯁꯤ꯫ ꯑꯗꯨꯅ ꯑꯍꯥꯟꯕꯗ ꯑꯩꯈꯣꯏꯅ ꯁꯤ ꯇ꯭ꯔꯦꯗꯤꯡ ꯚ꯭ꯌꯨꯒꯤ ꯋꯤꯟꯗꯣꯗ ꯁꯨꯃꯥꯏꯅ ꯊꯣꯛꯄꯤꯔꯛꯑꯦꯀꯣ꯫ ꯋꯤꯟꯗꯣꯁꯤ ꯊꯣꯛꯂꯛꯄ ꯃꯇꯝꯗ ꯑꯩꯈꯣꯏꯅ ꯇꯧꯗꯣꯏꯁꯤ ꯀꯩꯅꯣ ꯍꯥꯏꯕ ꯃꯇꯝꯗ, ꯑꯍꯥꯟꯕꯗ ꯁꯤꯗ ꯄ꯭ꯔꯗꯛꯇ ꯆꯪꯒꯅꯤꯀꯣ ꯃꯌꯥꯝ꯫ ꯆꯥꯔꯠ ꯌꯦꯡꯒꯦ ꯍꯥꯏ ꯇꯥꯔꯗꯤ ꯁꯤ ꯄ꯭ꯔꯗꯛꯁꯤ ꯆꯪꯗꯣꯏꯅꯤ꯫ ꯁꯤꯒꯤ ꯄ꯭ꯔꯗꯛ ꯍꯥꯏꯅ ꯁꯨꯃꯥꯏꯅ ꯊꯥꯔꯤꯁꯤ ꯆꯪꯒꯅꯤꯀꯣ꯫ ꯁꯤꯗ ꯅꯝꯁꯤꯟꯕꯤꯔꯅꯤꯀꯣ꯫ ꯃꯌꯥꯝ ꯅꯝꯁꯤꯜꯂꯒ ꯀꯩ ꯊꯣꯛꯂꯛꯀꯦ ꯑꯝꯇꯪ ꯌꯦꯡꯁꯤꯀꯣ꯫ ꯑꯗꯨꯒ ꯃꯊꯪ ꯃꯊꯪꯁꯦ ꯀꯔꯝ ꯀꯔꯝꯕ ꯅꯝꯗꯣꯏꯅꯣ ꯑꯗꯨꯝ ꯌꯦꯡꯃꯤꯟꯅꯁꯤ ꯃꯌꯥꯝꯀꯣ꯫ ꯑꯗꯨꯒ ꯑꯩ ꯁꯤꯗ ꯄ꯭ꯔꯗꯛ ꯅꯝꯃꯀꯥꯟꯗ ꯆꯥꯔꯠ ꯄ꯭ꯂꯁ ꯍꯥꯏꯅ ꯑꯃ ꯌꯥꯎꯔꯤꯁꯦ, ꯁꯤꯗ ꯅꯝꯗꯣꯏꯅꯤ꯫ ꯁ꯭ꯀ꯭ꯔꯤꯅꯔꯗ ꯌꯦꯡꯉꯁꯨ ꯌꯥꯏꯀꯣ, ꯍꯤꯠ ꯃꯦꯞꯁ ꯀꯥꯏꯁꯦ ꯌꯦꯡꯉꯁꯨ ꯌꯥꯏ꯫ ꯍꯤꯠ ꯃꯦꯞꯁ ꯀꯥꯏꯁꯦ ꯀꯣꯟꯅ ꯑꯩ ꯇꯥꯛꯆꯔꯛꯀꯦ꯫ ꯆꯥꯔꯠ ꯍꯥꯟꯅ ꯌꯦꯡꯁꯤꯀꯣ꯫ ꯆꯥꯔꯠꯁꯤꯗ ꯅꯝꯃꯀꯥꯟꯗ ꯑꯩꯈꯣꯏꯅ ꯀꯔꯤꯒꯨꯝꯕ ꯕꯦꯡ ꯅꯤꯐꯇꯤ, ꯅꯤꯐꯇꯤꯗ ꯇ꯭ꯔꯦꯗ ꯇꯧꯕ ꯀꯥꯡꯕꯨ ꯍꯥꯏꯇꯥꯔꯦꯀꯣ, ꯑꯗꯨꯒꯨꯝꯕꯗꯣ ꯍꯧꯖꯤꯛꯇꯤ ꯃꯃꯥꯡꯉꯩꯗꯗꯤ ꯑꯩꯈꯣꯏꯒꯤ ꯏꯟꯗꯦꯛꯁꯇ ꯚꯣꯂꯨꯝ ꯌꯥꯎꯔꯝꯗꯦ, ꯑꯗꯨꯕꯨ ꯍꯧꯖꯤꯛꯇꯤ ꯏꯟꯗꯦꯛꯁꯇ ꯚꯣꯂꯨꯝ ꯑꯗꯨꯝ ꯌꯥꯎꯔꯛꯑꯦꯀꯣ꯫ ꯑꯗꯣ ꯁꯤꯗ ꯌꯨꯔꯣ USDꯒꯤꯗ ꯍꯥꯡꯉꯒ ꯂꯩ ꯆꯥꯔꯠꯁꯦꯀꯣ꯫ ꯑꯗꯨꯕꯨ ꯑꯩ ꯁꯣꯝ ꯅꯥꯀꯟꯗ ꯑꯃꯨꯛ ꯅꯝꯒꯦ꯫ ꯁꯤꯒꯤꯁꯤꯅ ꯑꯩꯒꯤ ꯑꯣꯏꯕ ꯕꯦꯡ ꯅꯤꯐꯇꯤ, ꯅꯤꯐꯇꯤ ꯀꯥꯏꯅ ꯋꯥꯆ ꯂꯤꯁꯁꯦ ꯊꯣꯛꯂꯛꯇꯣꯏꯅꯦꯕ꯫ ꯁꯤꯗ ꯁꯤ ꯅꯥꯀꯟꯗ ꯑꯃ ꯌꯥꯎꯔꯤꯁꯤ ꯋꯥꯆ ꯂꯤꯁ ꯊꯣꯛꯂꯛꯀꯅꯤꯀꯣ꯫ ꯕꯦꯡ ꯅꯤꯐꯇꯤꯗ ꯍꯥꯏꯐꯦꯠ ꯆꯪꯖꯒꯦꯀꯣ꯫ ꯕꯦꯡ ꯅꯤꯐꯇꯤ ꯆꯪꯒꯦ꯫ ꯑꯗꯨꯒ ꯑꯩꯒꯤ ꯑꯣꯏꯕ ꯁ꯭ꯇꯗꯤ ꯃꯌꯥꯝ ꯑꯃ ꯂꯩꯔꯤ꯫ ꯍꯧꯖꯤꯛ ꯕꯦꯡ ꯅꯤꯐꯇꯤ ꯀꯥꯔꯤ, ꯅꯤꯐꯇꯤ ꯀꯥꯔꯤ ꯍꯥꯏꯕꯁꯦ, ꯑꯁꯤꯗ ꯑꯩꯅ ꯚꯣꯂꯨꯝ ꯄ꯭ꯔꯣꯐꯥꯏꯜꯁꯦ ꯀꯃꯥꯏꯅ ꯑꯦꯄ꯭ꯂꯥꯏ ꯇꯧꯒꯦ ꯍꯥꯏꯕꯗꯨ ꯌꯦꯡꯃꯤꯟꯅꯁꯤꯀꯣ ꯃꯌꯥꯝ꯫ ꯚꯣꯂꯨꯝ ꯄ꯭ꯔꯣꯐꯥꯏꯜꯁꯦ ꯐ꯭ꯔꯤꯗ ꯑꯗꯨꯝ ꯁꯤꯖꯤꯟꯅꯕ ꯌꯥꯏ꯫ ꯚꯣꯂꯨꯝ ꯄ꯭ꯔꯣꯐꯥꯏꯜ ꯀꯥꯏꯗ ꯁꯤꯖꯤꯟꯅꯒꯗꯒꯦ ꯑꯗꯨꯝ ꯌꯦꯡꯃꯤꯟꯅꯁꯤ꯫ ꯚꯣꯂꯨꯝ ꯄ꯭ꯔꯣꯐꯥꯏꯜ ꯁꯤꯖꯤꯟꯅꯒꯦ ꯍꯥꯏ ꯇꯥꯔꯒꯗꯤ ꯃꯌꯥꯝ ꯁꯤꯗ ꯂꯥꯛꯄꯤꯌꯨꯀꯣ꯫ ꯑꯩꯈꯣꯏꯒꯤ ꯁꯤꯒꯤ ꯀꯩꯅꯣꯁꯤ ꯂꯥꯛꯄꯤꯔꯣꯀꯣ꯫ ꯁꯨꯃꯥꯏꯅ ꯂꯣꯡ ꯄꯣꯖꯤꯁꯟ, ꯁꯣꯔꯠ ꯄꯣꯖꯤꯁꯟ ꯍꯥꯏꯅ ꯑꯃ ꯌꯥꯎꯔꯤꯁꯦ ꯀꯣ꯫ ꯁꯤꯒꯤꯁꯦ, ꯁꯤ ꯑꯩꯈꯣꯏꯅ ꯍꯌꯦꯡ ꯇꯥꯔꯒꯦꯠ ꯁꯦꯠ ꯇꯧꯕ ꯃꯇꯝꯗ ꯌꯥꯝ ꯆꯪꯕ ꯗꯔꯀꯥꯔ ꯑꯣꯏꯕ ꯄꯣꯠꯅꯤ꯫ ꯑꯗꯨꯕꯨ ꯉꯁꯤꯒꯤ ꯑꯣꯏꯅ ꯚꯣꯂꯨꯝ ꯄ꯭ꯔꯣꯐꯥꯏꯜꯁꯦ ꯀꯥꯏꯗ ꯌꯥꯎꯒꯦꯗ ꯌꯦꯡꯍꯟꯖꯒꯦꯀꯣ ꯃꯌꯥꯝ ꯀꯣ꯫ ꯑꯗꯨꯗꯤ ꯁꯤ ꯅꯝꯁꯤꯟꯕꯤꯔꯅꯤꯀꯣ ꯃꯌꯥꯝ꯫ ꯁꯤ ꯅꯝꯃꯅꯤ꯫ ꯅꯝꯃꯀꯥꯟꯗ ꯀꯩ ꯊꯣꯛꯂꯛꯑꯦ? ꯃꯈꯥꯗ ꯐꯤꯛꯁ ꯔꯦꯟꯖ ꯚꯣꯂꯨꯝ ꯄ꯭ꯔꯣꯐꯥꯏꯜ ꯍꯥꯏꯅ ꯊꯣꯛꯂꯛꯑꯦꯀꯣ꯫ ꯑꯩ ꯍꯥꯏꯐꯦꯠ ꯎꯠꯆꯔꯛꯀꯦ꯫ ꯁꯤꯗ ꯐꯤꯛꯁ ꯔꯦꯟꯖ ꯚꯣꯂꯨꯝ ꯄ꯭ꯔꯣꯐꯥꯏꯜ ꯍꯥꯏꯅ ꯁꯤ ꯊꯥꯏꯁꯦ꯫ ꯁꯤ ꯚꯣꯂꯨꯝ ꯄ꯭ꯔꯣꯐꯥꯏꯜꯒꯤ ꯁꯤꯒꯅꯦꯜꯅꯤꯀꯣ꯫ ꯑꯗꯣ ꯑꯩꯅ ꯁꯤꯒꯤ ꯚꯣꯂꯨꯝ ꯄ꯭ꯔꯣꯐꯥꯏꯜꯁꯦ ꯑꯩꯈꯣꯏ ꯁ꯭ꯇꯥꯔ ꯃꯥꯔꯛ ꯍꯥꯞꯆꯜꯂꯦ꯫ ꯁ꯭ꯇꯥꯔ ꯃꯥꯔꯛ ꯍꯥꯞ ꯇꯥꯔꯒꯗꯤ ꯑꯩꯒꯤ ꯈ꯭ꯋꯥꯏꯗꯒꯤ ꯇꯣꯏꯅ ꯌꯨꯁ ꯇꯧꯕ ꯑꯩꯈꯣꯏꯒꯤ ꯇꯨꯜ ꯃꯌꯥꯝꯁꯤ ꯂꯣꯏ ꯌꯥꯎꯅꯤꯀꯣ꯫ ꯁꯤꯗ ꯑꯩꯒꯤ ꯚꯣꯂꯨꯝ ꯄ꯭ꯔꯣꯐꯥꯏꯜꯁꯤꯗ ꯐꯤꯛꯁ ꯔꯦꯟꯖ ꯚꯣꯂꯨꯝ ꯄ꯭ꯔꯣꯐꯥꯏꯜꯁꯦ ꯊꯣꯛꯂꯛꯀꯅꯤ, ꯁ꯭ꯇꯥꯔ ꯃꯥꯔꯛ ꯌꯥꯎ ꯇꯥꯔꯗꯤ꯫ ꯊꯣꯛꯂꯛꯑꯦꯀꯣ ꯃꯌꯥꯝ꯫ ꯑꯗꯣ ꯅꯥꯀꯟꯗ ꯁꯥꯏꯠ ꯃꯈꯥꯗ ꯚꯣꯂꯨꯝ ꯊꯣꯛꯂꯛꯑꯦ꯫ ꯁꯤ ꯑꯩꯈꯣꯏ ꯕꯦꯡ ꯅꯤꯐꯇꯤꯒꯤꯅꯤ, ꯑꯗꯨꯒ ꯁꯤꯁꯨ ꯚꯣꯂꯨꯝꯅꯤꯀꯣ꯫ ꯚꯣꯂꯨꯝ ꯃꯌꯥꯝꯁꯦ ꯁꯤꯒꯤ ꯃꯈꯥꯗ ꯂꯩꯁꯤꯅ ꯑꯩꯈꯣꯏꯅ ꯍꯣꯔꯥꯏꯖꯦꯟꯇꯦꯜ ꯚꯣꯂꯨꯝ ꯍꯥꯏꯅ ꯀꯧꯋꯦ꯫ ꯀꯩ ꯀꯧꯋꯦꯕ ꯁꯤꯁꯦ? ꯍꯣꯔꯥꯏꯖꯦꯟꯇꯦꯜ ꯚꯣꯂꯨꯝ ꯍꯥꯏꯅ ꯀꯧꯋꯦꯕ꯫ ꯁꯤꯗꯒꯤꯅ ꯃꯈꯥꯗ ꯃꯇꯝꯒꯤ ꯃꯇꯨꯡ ꯏꯟꯅ ꯆꯠꯄ ꯚꯣꯂꯨꯝ ꯍꯥꯏꯇꯥꯔꯦ꯫ ꯑꯀꯛꯅꯕ ꯇꯥꯏꯝ 5 ꯃꯤꯅꯤꯠ ꯀꯦꯟꯗꯜꯁꯤꯗ ꯚꯣꯂꯨꯝ ꯀꯌꯥꯝ ꯆꯠꯂꯤꯒꯦ, ꯚꯣꯂꯨꯝ ꯀꯌꯥꯝ ꯂꯩꯔꯤꯒꯦ ꯍꯥꯏꯕꯗꯣ, ꯀꯦꯟꯗꯜ ꯑꯃꯈꯛꯁꯤꯗ ꯚꯣꯂꯨꯝ ꯀꯌꯥꯝ ꯂꯩꯔꯤꯒꯦ ꯍꯥꯏꯕꯗꯣ ꯎꯠꯄꯩ ꯋꯥꯅꯤ꯫ ꯑꯗꯨꯒ ꯁꯣꯝꯗ ꯁꯨꯃꯥꯏꯅ ꯀꯔꯤꯒꯨꯝꯕ ꯄ꯭ꯔꯥꯏꯁ ꯔꯣꯝꯗ ꯄ꯭ꯂꯣꯠ ꯇꯧꯔꯒꯅ, ꯍꯥꯏꯗꯤ ꯑꯀꯛꯅꯕ ꯄ꯭ꯔꯥꯏꯁꯁꯤꯗ ꯃꯤ ꯕꯥꯌꯔ ꯁꯦꯂꯔ ꯀꯌꯥ ꯂꯩꯒꯦ ꯍꯥꯏꯕꯗꯣ, ꯑꯗꯨ ꯎꯠꯄ ꯑꯩꯈꯣꯏꯒꯤ ꯒ꯭ꯔꯥꯐꯤꯀꯦꯜ ꯔꯤꯄ꯭ꯔꯖꯦꯟꯇꯦꯁꯟꯗꯨꯕꯨ ꯑꯩꯈꯣꯏꯅ ꯚꯣꯂꯨꯝ ꯄ꯭ꯔꯣꯐꯥꯏꯜ ꯍꯥꯏꯅ ꯀꯧꯋꯦ꯫ ꯁꯦꯞꯁꯦ ꯑꯦꯅꯤ ꯑꯣꯏꯕ ꯌꯥꯏ, ꯑꯩꯈꯣꯏꯅ ꯁꯦꯞꯀꯤ ꯃꯇꯥꯡꯗꯁꯨ ꯑꯗꯨꯝ ꯅꯩꯅꯕ ꯌꯥꯏꯀꯣ꯫ ꯁꯦꯞꯁꯦ ꯑꯩꯈꯣꯏꯅ ꯗꯤ ꯁꯦꯞ ꯑꯣꯏꯇꯥꯔꯒꯗꯤ ꯌꯥꯝꯅ ꯁꯨꯃꯥꯏꯅ ꯁꯥꯡ ꯇꯥꯔꯗꯤ ꯑꯦꯀ꯭ꯌꯨꯃꯨꯂꯦꯁꯟ ꯇꯧꯔꯤꯅꯤ, ꯗꯤꯁꯇ꯭ꯔꯤꯕ꯭ꯌꯨꯁꯟ ꯇꯧꯔꯤꯅꯤ ꯀꯥꯏꯅ ꯑꯩꯈꯣꯏꯅ ꯍꯥꯏꯐꯦꯠꯇꯪ ꯑꯩꯈꯣꯏꯒꯤ ꯊꯥꯖꯅꯕꯤ ꯑꯃ ꯂꯩꯀꯣ꯫ ꯑꯗꯨꯒ ꯀꯔꯤꯒꯨꯝꯕ ꯑꯩꯈꯣꯏꯅ ꯇ꯭ꯔꯦꯟꯗꯤꯡ ꯗꯦꯒꯨꯝꯕꯗꯗꯤ ꯄꯨꯔꯥ ꯀꯩꯅꯣ ꯇꯧꯔ ꯇꯥꯏꯌꯦꯕ, ꯑꯩꯈꯣꯏꯒꯤ ꯚꯣꯂꯨꯝ ꯄ꯭ꯔꯣꯐꯥꯏꯜꯁꯦ ꯗꯤꯁꯇ꯭ꯔꯤꯕ꯭ꯌꯨꯠ ꯍꯥꯏꯇꯥꯔꯦ, ꯃꯥꯏ ꯗꯤꯁꯇ꯭ꯔꯤꯕ꯭ꯌꯨꯁꯟꯁꯦ ꯄꯨꯔꯥ ꯊꯤꯟ ꯂꯥꯏꯟꯒꯨꯝꯕ ꯑꯗꯨꯃꯥꯏꯅ ꯇꯧꯔꯒ ꯗꯤꯁꯇ꯭ꯔꯤꯕ꯭ꯌꯨꯠ ꯇꯧꯋꯤꯀꯣ꯫ ꯑꯗꯣ ꯌꯦꯡꯃꯤꯟꯅꯔꯁꯤ ꯀꯃꯥꯏꯅ ꯇꯧꯔꯒ ꯚꯣꯂꯨꯝ ꯄ꯭ꯔꯣꯐꯥꯏꯜ ꯇꯧꯔ ꯇ꯭ꯔꯦꯗ ꯇꯧꯒꯦ, ꯁꯦꯠ ꯑꯞꯁꯦ ꯀꯌꯥ ꯀꯩ ꯀꯩ ꯂꯩꯒꯦ ꯀꯥꯏꯗꯣ, ꯑꯗꯣ ꯀꯃꯥꯏꯅ ꯁꯤꯖꯤꯟꯅꯒꯅꯤ ꯑꯗꯨꯁꯨ ꯌꯦꯡꯃꯤꯟꯅꯁꯤ꯫ ꯑꯩꯗꯤ ꯁꯤꯗ ꯑꯩꯈꯣꯏꯅ ꯀꯩꯅꯣ ꯍꯥꯞꯆꯜꯂꯕꯅꯤꯅꯀꯣ, ꯑꯩꯒꯤ ꯐꯦꯕꯔꯥꯏꯠꯇ ꯍꯥꯞꯆꯜꯂꯦꯀꯣ꯫ ꯑꯩ ꯐꯦꯕꯔꯥꯏꯠꯇ ꯍꯥꯞꯆꯜꯂꯕꯅꯤꯅ ꯁꯤ ꯃꯊꯛꯇ ꯑꯗꯨꯝ ꯊꯣꯛꯂꯛꯑꯦ, ꯑꯩꯒꯤ ꯀꯩꯅꯣꯁꯤꯗ ꯑꯗꯨꯝ ꯊꯣꯛꯂꯛꯑꯦꯀꯣ꯫ ꯑꯗꯨꯗ ꯑꯃꯨꯛꯇꯪ ꯌꯦꯡꯃꯤꯟꯅꯁꯤ ꯃꯌꯥꯝꯀꯣ, ꯀꯃꯥꯏꯅ ꯁꯤꯖꯤꯟꯅꯒꯦꯗꯣ꯫ ꯍꯧꯖꯤꯛ ꯑꯩ ꯁꯤꯖꯤꯟꯅꯖꯔꯒꯦ꯫ ꯁꯤ ꯑꯃꯨꯛꯇꯪ ꯍꯥꯏꯐꯦꯠ ꯌꯦꯡꯃꯤꯟꯅꯔꯁꯤꯀꯣ, ꯀꯃꯥꯏꯅ ꯇꯧꯒꯦꯗꯣ꯫ ꯁꯤꯗ ꯑꯩꯅ ꯚꯣꯂꯨꯝ ꯄ꯭ꯔꯣꯐꯥꯏꯜꯁꯦ ꯁꯤꯒꯤꯁꯤꯗ ꯅꯝꯖꯔꯒꯦꯀꯣ, ꯐꯤꯛꯁ ꯔꯦꯟꯖ ꯚꯣꯂꯨꯝ ꯄ꯭ꯔꯣꯐꯥꯏꯜ꯫ ꯁꯤꯗꯩ ꯅꯝꯃꯁꯨ ꯌꯥꯏꯀꯣ, ꯁꯤꯗꯩ ꯑꯗꯨꯝ ꯅꯝꯃꯒ ꯊꯣꯛꯂꯛꯑꯒꯦ꯫ ꯑꯗꯣ ꯃꯄꯥ ꯑꯃꯗ ꯁꯤ ꯄꯣꯏꯟ ꯑꯃꯗ ꯑꯩꯅ ꯁꯤꯒꯤ ꯃꯇꯣꯟꯒꯤ ꯄꯣꯏꯟꯁꯤꯕꯨ ꯌꯦꯡꯒꯦ, ꯚꯣꯂꯨꯝꯁꯦ ꯀꯔꯥꯏ ꯀꯔꯥꯏꯋꯥꯏꯗ ꯑꯩꯈꯣꯏꯒꯤ ꯕꯥꯌꯔ ꯁꯦꯂꯔꯁꯦ ꯍꯦꯟꯅ ꯂꯩꯒꯦ, ꯁꯤ ꯌꯦꯡꯃꯤꯟꯅꯁꯤꯀꯣ꯫ ꯑꯗꯣ ꯁꯤꯒꯤꯁꯤ ꯑꯩꯈꯣꯏ ꯇ꯭ꯔꯦꯟꯗꯤꯡ ꯗꯦꯒꯨꯝꯕ ꯑꯣꯏꯕ ꯅꯨꯃꯤꯠ ꯍꯥꯏꯇꯥꯔꯦꯀꯣ꯫ ꯁꯤ ꯇ꯭ꯔꯦꯟꯗꯤꯡ ꯗꯦ ꯈꯔ ꯑꯣꯏꯕꯅꯤꯅ ꯃꯥꯒꯤ ꯚꯣꯂꯨꯝ ꯄ꯭ꯔꯣꯐꯥꯏꯜꯒꯤ ꯀꯩꯅꯣꯁꯤ ꯌꯦꯡꯃꯤꯟꯅꯁꯤ꯫ ꯚꯣꯂꯨꯝꯁꯦ ꯑꯌꯥꯝꯕ ꯃꯇꯝꯗ ꯑꯩꯈꯣꯏꯒꯤ, ꯍꯥꯏꯗꯤ ꯑꯩꯈꯣꯏꯅ ꯁꯤꯁꯦ ꯀꯩ ꯀꯧꯒꯦ? ꯚꯦꯂꯨ ꯑꯦꯔꯤꯌꯥ ꯀꯧꯏꯀꯣ꯫ ꯚꯦꯂꯨꯝ ꯌꯥꯝ ꯂꯩꯕ ꯖꯒꯥꯁꯦ ꯚꯦꯂꯨ ꯑꯦꯔꯤꯌꯥ ꯍꯥꯏꯅ ꯀꯧꯏ꯫ ꯚꯦꯂꯨ ꯑꯦꯔꯤꯌꯥ ꯍꯥꯏ, ꯚꯦꯂꯨ ꯑꯦꯔꯤꯌꯥ ꯂꯣ ꯍꯥꯏꯔꯛꯀꯅꯤ ꯁꯤꯅꯀꯣ꯫ ꯑꯩꯈꯣꯏꯒ ꯍꯥꯏ ꯚꯣꯂ꯭ꯌꯨꯝ ꯅꯣꯗꯁꯨ ꯍꯥꯏꯅꯩ, HVNꯁꯨ ꯍꯥꯏꯅꯩꯀꯣ꯫ ꯚꯦꯂꯨꯝ ꯌꯥꯝ ꯂꯩꯕ ꯖꯒꯥꯁꯦ high volume node or HVN ꯍꯥꯏꯅꯩ꯫ ꯚꯦꯂꯨ ꯑꯦꯔꯤꯌꯥꯁꯦ ꯁꯤꯅꯦꯕ ꯑꯩꯈꯣꯏꯅ ꯗꯥꯏꯔꯦꯛ ꯀꯩꯅꯣ ꯑꯣꯏꯁꯦ, ꯚꯦꯂꯨ ꯑꯦꯔꯤꯌꯥꯁꯦ꯫ ꯑꯗꯣ ꯀꯔꯤꯒꯨꯝꯕ ꯑꯩꯈꯣꯏꯅ ꯑꯍꯥꯟꯕ ꯁꯦꯠ ꯑꯞ ꯇꯧꯕ ꯃꯇꯝꯗꯗꯤ ꯌꯥꯝ ꯆꯪꯒꯅꯤ, ꯑꯗꯨꯕꯨ ꯑꯩꯒꯤ ꯁꯦꯠ ꯑꯞꯁꯦ ꯑꯝꯇꯪ ꯌꯦꯡꯃꯤꯟꯅꯁꯦ ꯃꯌꯥꯝꯀꯣ꯫ ꯁꯤꯗ ꯀꯃꯥꯏꯅ ꯇꯧꯒꯦ, ꯚꯣꯂꯨꯝ ꯄ꯭ꯔꯣꯐꯥꯏꯜꯒꯤ ꯁꯦꯠ ꯑꯞꯁꯦ ꯌꯦꯡꯁꯤꯀꯣ꯫ ꯁꯤꯗ ꯑꯩꯅ ꯁꯦꯠꯇꯤꯡꯁꯦ ꯆꯪꯒꯅꯤꯀꯣ꯫ ꯁꯤ ꯁꯦꯠꯇꯤꯡꯁꯦ ꯆꯪꯀꯥꯟꯗ ꯔꯣ ꯂꯦꯑꯥꯎꯠ ꯀꯥꯏꯅ ꯂꯩꯁꯦ, number of rows, tick per rows ꯀꯥꯏ ꯁꯨꯃꯥꯏꯅ ꯂꯩꯁꯦ꯫ ꯑꯗꯣ ꯁꯤ ꯅꯝꯕꯔ ꯑꯣꯐ ꯔꯣꯁꯇ ꯊꯝꯕꯤꯔꯣꯀꯣ꯫ ꯑꯗꯨꯒ ꯃꯊꯪꯁꯤꯗꯤ ꯑꯩꯈꯣꯏꯒꯤ, ꯑꯩꯗꯤ 240ꯗ ꯊꯝꯕꯅꯤꯀꯣ, ꯁꯦ 240ꯗ ꯊꯝꯕꯅꯤ꯫ ꯁꯤꯒꯤ ꯔꯣ ꯁꯥꯏꯖꯁꯦ 240ꯗ ꯊꯝꯕꯅꯤ, ꯃꯁꯤꯡꯁꯦ 240 ꯊꯝꯕꯅꯤꯀꯣ꯫ ꯚꯦꯂꯨ ꯑꯦꯔꯤꯌꯥ 70 ꯊꯝꯕꯤꯌꯨ ꯃꯥꯅ ꯃꯌꯥꯝꯀꯣ꯫ ꯚꯣꯂꯨꯝꯁꯦ ꯑꯞ ꯗꯥꯎꯟ ꯊꯝꯕꯤꯔꯣ ꯃꯌꯥꯝꯀꯣ꯫ ꯑꯗꯨꯒ ꯁ꯭ꯇꯥꯏꯜꯁꯤꯗ ꯆꯪꯉꯒ ꯃꯆꯨꯁꯤ ꯂꯣꯏ ꯃꯥꯟꯅꯍꯜꯂꯦ ꯑꯩꯅ ꯕ꯭ꯂꯨꯗꯀꯣ꯫ ꯑꯗꯨꯒ POCꯁꯤꯃꯗꯤ ꯃꯆꯨ ꯃꯥꯟꯅꯍꯟꯗꯦ, POCꯁꯤꯗꯤ ꯑꯩ ꯔꯦꯗ ꯑꯣꯏꯍꯜꯂꯤꯀꯣ꯫ ꯄꯣꯏꯟ ꯑꯣꯐ ꯀꯟꯇ꯭ꯔꯣꯜ ꯍꯥꯏꯕꯅꯤ, ꯈ꯭ꯋꯥꯏꯗꯒꯤ ꯕꯥꯌꯔ ꯁꯦꯂꯔ ꯌꯥꯝ ꯂꯩꯕ ꯖꯒꯥ ꯄ꯭ꯔꯥꯏꯁꯇꯣ ꯑꯗꯨꯕꯨꯅꯤ ꯑꯩꯈꯣꯏꯅ ꯄꯣꯏꯟ ꯑꯣꯐ ꯀꯟꯇ꯭ꯔꯣꯜ ꯍꯥꯏꯅ ꯍꯥꯏꯁꯤꯀꯣ꯫ ꯗꯦꯕꯂꯞꯄꯤꯡ POC ꯍꯥꯞꯄꯁꯨ ꯌꯥꯏ, ꯍꯥꯞꯇ꯭ꯔꯁꯨ ꯌꯥꯏ꯫ ꯗꯦꯕꯂꯞꯄꯤꯡ ꯚꯦꯂꯨ ꯑꯦꯔꯤꯌꯥ ꯍꯥꯞꯄꯁꯨ ꯌꯥꯏ, ꯍꯥꯞꯇ꯭ꯔꯁꯨ ꯌꯥꯏꯀꯣ꯫ ꯑꯗꯨꯕꯨ ꯑꯩ ꯍꯥꯞꯇꯦ꯫ ꯗꯥꯏꯔꯦꯛ ꯀꯩꯅꯣ ꯚꯦꯂꯨ ꯑꯦꯔꯤꯌꯥꯁꯦ ꯀꯔꯣꯝꯗ ꯁꯤꯐ ꯇꯧꯔꯤꯅꯣ ꯁꯤ ꯌꯦꯡꯖꯅꯣ, ꯌꯦꯡꯅꯕꯒꯤꯗꯃꯛꯇꯀꯣ꯫ ꯑꯗꯣ ꯚꯣꯂꯨꯝ ꯄ꯭ꯔꯣꯐꯥꯏꯜꯁꯦ ꯀꯃꯥꯏꯅ ꯁꯤꯖꯤꯟꯅꯒꯦꯗ ꯃꯌꯥꯝ ꯑꯩꯈꯣꯏꯅ ꯁꯝꯂꯞꯄ ꯋꯥꯔꯤ ꯍꯥꯏꯇꯥꯔꯦ, ꯕꯥꯌꯔ ꯁꯦꯂꯔꯅ ꯀꯌꯥꯗ ꯏꯟꯇꯔꯦꯁ ꯂꯩꯔꯝꯃꯤ, ꯑꯗꯨꯒ ꯄ꯭ꯔꯥꯏꯁꯁꯦ ꯃꯥꯒꯤ ꯍꯧꯖꯤꯛ ꯌꯥꯝ ꯇꯥꯡꯉꯤꯕ꯭ꯔꯥ, ꯑꯣꯚꯔꯕꯣꯠ ꯑꯣꯏꯕ꯭ꯔꯥ, ꯑꯣꯚꯔꯁꯣꯜ ꯑꯣꯏꯕ꯭ꯔꯥ ꯍꯥꯏꯕꯗꯣ, ꯑꯗꯨꯅꯤ ꯚꯦꯂꯨ ꯑꯦꯔꯤꯌꯥ ꯑꯃꯗꯩ ꯑꯃ ꯁꯤꯐ ꯇꯧꯕ꯫ ꯁꯤ ꯏꯟ ꯗꯤꯇꯦꯜꯁꯇ ꯑꯃꯨꯛ ꯑꯩ ꯃꯊꯪꯒꯤ ꯚꯤꯗꯤꯑꯣꯗ ꯑꯗꯨꯝ ꯍꯥꯏꯖꯔꯛꯀꯦ꯫ ꯑꯗꯨꯕꯨ ꯉꯁꯤꯒꯤ ꯑꯣꯏꯅꯗꯤ ꯑꯩꯈꯣꯏ ꯚꯤꯗꯤꯑꯣꯁꯦ ꯚꯣꯂꯨꯝ ꯄ꯭ꯔꯣꯐꯥꯏꯜꯁꯦ ꯀꯃꯥꯏꯅ ꯐ꯭ꯔꯤꯗ ꯁꯤꯖꯤꯟꯅꯕ ꯌꯥꯒꯗꯒꯦ ꯑꯗꯨꯝ ꯌꯦꯡꯃꯤꯟꯅꯕꯅꯤꯀꯣ꯫ ꯑꯗꯣ ꯁꯤꯗꯩꯅ ꯁꯤꯐꯥꯎ ꯂꯥꯛꯄ ꯃꯇꯝꯗ ꯑꯃꯨꯛ ꯌꯦꯡꯃꯤꯟꯅꯁꯤꯀꯣ꯫ ꯚꯣꯂꯨꯝꯁꯦ ꯁ꯭ꯋꯥꯏꯗꯅ ꯍꯦꯟꯅ ꯑꯦꯀ꯭ꯌꯨꯃꯨꯂꯦꯠ ꯇꯧꯋꯦ꯫ ꯑꯗꯣ ꯃꯇꯣꯡꯅ ꯑꯦꯛꯁꯇ꯭ꯔꯤꯝ ꯖꯒꯥꯁꯤꯗ ꯚꯣꯂꯨꯝ ꯀꯩꯁꯨ ꯌꯥꯎꯗꯦꯕꯀꯣ꯫ ꯁꯤ ꯚꯣꯂꯨꯝ ꯀꯩꯁꯨ ꯌꯥꯎꯗꯦ꯫ ꯑꯗꯣ ꯃꯈꯥꯋꯥꯏꯗ ꯚꯣꯂꯨꯝ ꯂꯩ꯫ ꯑꯗꯣ ꯑꯩꯈꯣꯏꯅ ꯑꯦꯀ꯭ꯌꯨꯃꯨꯂꯦꯁꯟ ꯇꯧꯔꯛꯄ ꯃꯇꯝꯗ ꯚꯣꯂꯨꯝ ꯄ꯭ꯔꯣꯐꯥꯏꯜꯒꯤ ꯃꯥꯏ ꯁꯦꯞꯁꯦ ꯑꯩꯈꯣꯏꯅ D ꯁꯦꯞꯀꯨꯝꯕꯗꯤ ꯂꯥꯛꯀꯜꯂꯦꯀꯣ꯫ ꯆꯨꯝꯅꯒꯤ ꯑꯦꯀ꯭ꯌꯨꯃꯨꯂꯦꯁꯟ, ꯁ꯭ꯋꯥꯏꯗ ꯑꯦꯀ꯭ꯌꯨꯃꯨꯂꯦꯁꯟ ꯇꯧꯕꯤꯅꯤ ꯈꯜꯂꯦ꯫ ꯑꯦꯀ꯭ꯌꯨꯃꯨꯂꯦꯁꯟ ꯑꯣꯏꯇꯥꯔꯒꯗꯤ ꯑꯃꯨꯛ ꯀꯩ ꯂꯥꯛꯀꯦ ꯍꯥꯏꯕ ꯃꯇꯝꯗ ꯗꯤꯁꯇ꯭ꯔꯤꯕ꯭ꯌꯨꯁꯟꯒ ꯂꯥꯛꯑꯦꯀꯣ꯫ ꯑꯩꯈꯣꯏ ꯃꯥꯔꯛ ꯑꯞ, ꯃꯥꯔꯛ ꯗꯥꯎꯟ ꯇꯧꯔꯅꯤ, ꯃꯊꯪꯗ ꯗꯤꯁꯇ꯭ꯔꯤꯕ꯭ꯌꯨꯁꯟ ꯂꯥꯛꯀꯅꯤ꯫ ꯁꯨꯃꯥꯏꯅ ꯑꯩꯈꯣꯏ ꯋꯥꯏꯀꯣꯞꯀꯤ ꯊꯤꯑꯣꯔꯤ ꯑꯃ ꯂꯩꯌꯦꯕꯀꯣ꯫ ꯑꯩꯈꯣꯏꯅ ꯁꯤꯁꯦ D ꯁꯦꯞ ꯑꯣꯏꯒꯅꯤꯀꯣ꯫ ꯄꯨꯂꯞ ꯌꯦꯡꯁꯤ, ꯁ꯭ꯋꯥꯏꯁꯦ, ꯁ꯭ꯋꯥꯏ ꯇꯧꯔꯤꯁꯦ ꯑꯩꯈꯣꯏꯒꯤ ꯔꯦꯟꯖ ꯑꯃꯗ, ꯔꯦꯟꯖ ꯑꯃ ꯀ꯭ꯔꯤꯌꯦꯠ ꯇꯧꯔꯒ ꯊꯝꯕ ꯖꯒꯥꯅꯦꯕ ꯁꯤꯁꯦ꯫ ꯁꯤ ꯔꯦꯟꯖ ꯑꯃ ꯀ꯭ꯔꯤꯌꯦꯠ ꯇꯧꯔ ꯊꯝꯕ ꯖꯒꯥꯅꯦ꯫ ꯑꯗꯣ ꯌꯦꯡꯉꯣ, ꯃꯥꯒꯤ ꯁꯦꯞꯁꯦ D ꯁꯦꯞ ꯑꯣꯏꯔꯦ꯫ ꯁꯤ ꯑꯦꯀ꯭ꯌꯨꯃꯨꯂꯦꯁꯟ ꯗꯤꯁꯇ꯭ꯔꯤꯕ꯭ꯌꯨꯁꯟ ꯂꯣꯏꯔꯀꯥꯟꯗ ꯑꯃꯨꯛ ꯂꯥꯛꯏꯁꯦ ꯑꯩꯈꯣꯏ ꯁꯥꯏꯗꯋꯦꯁ ꯃꯇꯦꯛ ꯑꯃ ꯂꯩꯔꯦ꯫ ꯁꯤ ꯑꯩꯈꯣꯏꯅ ꯋꯥꯏꯀꯣꯞꯀꯤꯗ ꯁ꯭ꯄ꯭ꯔꯤꯡ ꯍꯥꯏꯅꯁꯨ ꯍꯥꯏꯅꯩꯀꯣ꯫ ꯁ꯭ꯄ꯭ꯔꯤꯡꯁꯦ ꯃꯥꯜꯍꯟꯕ ꯍꯥꯏꯇꯥꯔꯦ꯫ ꯑꯩꯈꯣꯏꯒꯤ ꯃꯊꯛꯇ ꯀꯥꯗꯧꯕ ꯃꯥꯜꯍꯜꯂꯝꯃ, ꯃꯈꯥꯗ ꯑꯃꯨꯛ ꯆꯤꯡꯊꯔꯝꯗꯧ ꯃꯥꯜꯍꯜꯂꯝꯃꯒꯀꯣ꯫ ꯑꯗꯣ ꯋꯥꯏꯀꯣꯞꯀꯤꯁꯦ ꯑꯩꯈꯣꯏꯒꯤ ꯁ꯭ꯀꯤꯃꯦꯇꯤꯛ ꯍꯥꯏꯕ ꯑꯃ ꯂꯥꯛꯀꯅꯤ ꯍꯌꯦꯡꯀꯣ꯫ ꯁ꯭ꯀꯤꯃꯦꯇꯤꯛ ꯍꯥꯏꯅ ꯂꯥꯛꯀꯅꯤ꯫ ꯁꯤ ꯀꯩꯁꯨ ꯌꯥꯝꯅ ꯂꯨꯕ ꯅꯠꯇꯦ꯫ ꯑꯃꯨꯛꯅ ꯑꯦꯀ꯭ꯌꯨꯃꯨꯂꯦꯁꯟ ꯇꯧꯅꯤ, ꯑꯗꯨꯒ ꯃꯥꯔꯛ ꯑꯞ ꯑꯃꯨꯛ ꯇꯧꯅꯤ, ꯃꯥꯔꯛ ꯗꯥꯎꯟ ꯇꯧꯔꯒ ꯗꯤꯁꯇ꯭ꯔꯤꯕ꯭ꯌꯨꯁꯟ ꯇꯧꯕ ꯈꯣꯠꯄ ꯃꯌꯥꯝ ꯑꯃ ꯂꯩꯔꯤꯕꯀꯣ꯫ ꯁꯤꯗ ꯑꯩꯈꯣꯏꯅ ꯇꯧꯔꯤꯁꯦ, ꯚꯣꯂꯨꯝ ꯃꯌꯥꯝꯁꯦ ꯁꯤꯗ ꯑꯩꯈꯣꯏꯅ ꯕꯥꯌꯔꯁꯤꯡꯁꯦ ꯇꯞ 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 ꯇꯞꯅ ꯂꯩꯁꯜꯂꯛꯄꯅꯦꯕ꯫ ꯇꯞꯅ ꯇꯞꯅ ꯂꯩꯁꯜꯂꯦꯕ ꯑꯩꯈꯣꯏꯒꯤ ꯁ꯭ꯃꯥꯔꯠ ꯃꯅꯤ ꯂꯩꯁꯟꯕ ꯀꯥꯟꯗꯗꯤ꯫ ꯑꯗꯣ ꯑꯩꯈꯣꯏꯅ ꯇ꯭ꯔꯦꯟ ꯂꯥꯏꯟ ꯃꯌꯥꯝ ꯌꯦꯛꯄ ꯌꯥꯏ, ꯇ꯭ꯔꯦꯟ ꯂꯥꯏꯟ ꯌꯦꯛꯑꯒ ꯇꯥꯗꯦ ꯈꯣꯠꯇꯦꯒ ꯍꯥꯏꯕ ꯃꯌꯥꯝꯁꯦ꯫ ꯁꯤꯒꯤ ꯚꯣꯂꯨꯝ ꯄ꯭ꯔꯣꯐꯥꯏꯜꯗ ꯌꯦꯡ ꯇꯥꯔꯒꯗꯤ ꯑꯃꯨꯛ ꯀꯩꯗꯧꯋꯤ, ꯚꯣꯂꯨꯝꯁꯦ ꯀꯗꯥꯏꯋꯥꯏꯗ ꯂꯩꯅꯣ, ꯕꯥꯌꯔ ꯑꯦꯟ ꯁꯦꯂꯔꯅ ꯏꯟꯇꯔꯦꯁ ꯑꯣꯏꯕ ꯚꯣꯂꯨꯝꯁꯦ ꯀꯥꯏꯋꯥꯏ ꯂꯩꯅꯣ ꯍꯥꯏꯕꯗꯣ, ꯑꯗꯨꯅꯦꯕ ꯃꯌꯥꯝ ꯚꯣꯂꯨꯝ ꯄ꯭ꯔꯣꯐꯥꯏꯜꯗ ꯈꯪꯗꯣꯏꯁꯦ꯫ ꯑꯗꯣ ꯚꯣꯂꯨꯝ ꯄ꯭ꯔꯣꯐꯥꯏꯜꯒꯤ ꯁꯦꯠꯑꯞꯁꯦ ꯑꯍꯨꯝ ꯂꯩꯀꯣ, ꯊ꯭ꯔꯤ ꯁꯦꯠꯑꯞ ꯂꯩ꯫ ꯑꯗꯣ ꯅꯦꯛꯁ ꯚꯤꯗꯤꯑꯣꯗ ꯂꯥꯛꯆꯒꯦ꯫ ꯉꯁꯤꯒꯤ ꯚꯤꯗꯤꯑꯣꯁꯤꯗꯤ ꯑꯩꯈꯣꯏꯒꯤ ꯚꯣꯂꯨꯝ ꯄ꯭ꯔꯣꯐꯥꯏꯜꯒꯤ ꯕꯦꯁꯤꯛ ꯑꯣꯏꯕ ꯑꯩꯈꯣꯏ ꯑꯦꯅꯥꯇꯣꯃꯤ ꯍꯥꯏꯒꯗ꯭ꯔꯥꯀꯣ, ꯑꯩꯈꯣꯏꯅ ꯁꯤ ꯗꯥꯔꯛ ꯑꯣꯏꯕ ꯃꯄꯥꯁꯦ ꯑꯩꯈꯣꯏꯅ ꯚꯦꯂꯨ ꯑꯦꯔꯤꯌꯥ ꯍꯥꯏꯅ ꯀꯧꯏꯀꯣ꯫ ꯑꯗꯣ ꯚꯣꯂꯨꯝ ꯀꯩꯁꯨ ꯌꯥꯝ ꯌꯥꯝꯗꯕ ꯖꯒꯥ꯫ ꯌꯦꯡꯉꯨꯅꯦ, ꯃꯥꯔꯀꯦꯠ ꯁꯨꯃꯥꯏꯅ ꯀꯨꯝꯊꯔꯝꯃꯀꯥꯟꯗ ꯁ꯭ꯋꯥꯏꯗ ꯚꯣꯂꯨꯝ ꯈꯔ ꯑꯦꯀ꯭ꯌꯨꯃꯨꯂꯦꯠ ꯇꯧꯔꯝꯃꯀꯥꯟꯗ ꯁꯤꯁꯦ ꯄ꯭ꯔꯥꯏꯁꯁꯦ ꯔꯤꯖꯦꯛꯁꯟꯅꯦ꯫ ꯁꯤꯒꯤ ꯃꯄꯥꯁꯤꯗꯒꯤ ꯔꯤꯖꯦꯛꯁꯟ ꯑꯃꯨꯛ ꯂꯥꯛꯑꯀꯥꯟꯗ ꯃꯊꯛꯂꯣꯝꯗ ꯄꯨꯈꯠꯈꯤꯕꯒꯤ ꯋꯥꯔꯤꯅꯦꯕꯀꯣ꯫ ꯑꯗ ꯀꯔꯤ ꯊꯣꯛꯈꯤꯒꯦ, ꯁꯤ ꯄ꯭ꯔꯥꯏꯁ ꯔꯤꯑꯦꯛꯁꯟꯁꯤꯗ ꯀꯔꯤ ꯀꯔꯤ ꯕꯤꯍꯦꯕꯤꯌꯔ ꯊꯣꯛꯈꯤꯒꯦ, ꯕꯥꯌꯔ ꯁꯦꯂꯔꯅ ꯀꯔꯤ ꯀꯩꯅꯣ ꯕꯤꯍꯦꯕꯤꯌꯔ ꯊꯣꯛꯂꯛꯈꯤꯒꯦ, ꯇꯧꯍꯜꯂꯛꯈꯤꯒꯦ ꯍꯥꯏꯕꯗꯣ, ꯑꯗꯨ ꯃꯌꯥꯝꯗꯨꯅꯦꯕ ꯑꯩꯈꯣꯏꯅ ꯚꯣꯂꯨꯝ ꯄ꯭ꯔꯣꯐꯥꯏꯜꯗ ꯎꯔꯤꯁꯦ ꯃꯌꯥꯝꯀꯣ꯫ ꯑꯗꯨꯒ ꯁꯤꯗ ꯑꯃꯨꯛ ꯌꯦꯡꯁꯤ, ꯁꯤꯗꯒꯤꯅꯤ ꯁꯤꯐꯥꯎ ꯑꯃꯨꯛ ꯆꯤꯡꯊꯔꯛꯁꯤ, ꯚꯣꯂꯨꯝ ꯂꯩꯈꯤꯕ ꯖꯒꯥ ꯀꯣ꯫ ꯑꯗꯣ ꯁꯤꯒꯤ ꯃꯨꯚꯁꯤꯗꯤ ꯚꯣꯂꯨꯝꯅ ꯁꯞꯄꯣꯔꯠ ꯇꯧꯗꯕ ꯚꯣꯂꯨꯝ ꯃꯨꯚꯅꯤꯅ ꯑꯗꯨꯝ ꯑꯌꯥꯝꯕ ꯃꯇꯝꯗ ꯔꯤꯀꯕꯔꯤ ꯂꯥꯛꯄ ꯌꯥꯕꯒꯤ ꯆꯥꯟꯁꯁꯦ ꯂꯩꯀꯣ꯫ ꯑꯗꯣ ꯑꯩꯈꯣꯏꯅ ꯃꯥꯔꯀꯦꯠꯇ ꯇ꯭ꯔꯦꯗ ꯇꯧꯔꯤꯁꯦ ꯌꯦꯡꯉꯣ, ꯁꯤꯗ ꯑꯩꯈꯣꯏꯅ ꯈꯜꯂꯝꯗꯣꯏꯅꯤ, ꯁꯤꯒꯤ ꯃꯄꯥꯁꯤꯗ ꯑꯩꯈꯣꯏꯅ ꯂꯣ ꯑꯃ ꯂꯩ, ꯁꯤꯗꯒꯤ ꯀꯥꯏꯊꯔꯛꯑꯒꯗꯤ ꯍꯦꯟꯅ ꯀꯥꯏꯊꯕ ꯌꯥꯏ ꯀꯥꯏꯅ ꯈꯟꯗꯣꯏꯅꯦꯕ꯫ ꯑꯗꯨꯕꯨ ꯑꯩꯅ ꯃꯥꯔꯀꯦꯠꯇ ꯁꯨꯝ ꯊꯦꯡꯅꯖꯔꯛꯄ ꯃꯇꯝꯗ ꯁꯤ ꯑꯌꯥꯝꯕ ꯇ꯭ꯔꯦꯞ ꯑꯣꯏꯒꯜꯂꯤꯀꯣ꯫ ꯁꯨꯃꯥꯏꯅ ꯇꯧꯕ ꯃꯇꯝꯗ ꯁꯤꯁꯦ ꯚꯣꯂꯨꯝꯁꯦ ꯀꯩꯁꯨ ꯌꯥꯎꯗꯦꯀꯣ꯫ ꯁꯤ ꯌꯦꯡꯕꯤꯌꯨ ꯃꯌꯥꯝ ꯀꯣ, ꯁꯤ ꯚꯣꯂꯨꯝ ꯀꯩꯁꯨ ꯌꯥꯎꯗꯦ꯫ ꯁ꯭ꯋꯥꯏꯋꯥꯏꯗ ꯂꯩꯁꯦ ꯚꯣꯂꯨꯝ ꯀꯩꯁꯨ ꯌꯥꯎꯗꯦꯕ꯫ ꯁꯤꯒꯤꯁꯦ, ꯁꯤꯒꯤ ꯂꯣꯅꯤ, ꯁꯤꯗꯒꯤ ꯍꯥꯟꯅ ꯏꯟꯈꯠꯂꯛꯈꯤꯕ ꯄ꯭ꯔꯥꯏꯁꯅꯦꯅ ꯑꯩꯈꯣꯏꯅ ꯁꯄ꯭ꯂꯥꯏ ꯑꯦꯟ ꯗꯤꯃꯥꯟ ꯇ꯭ꯔꯦꯗꯔ ꯃꯌꯥꯝꯅꯁꯨ ꯉꯥꯏꯔ ꯂꯩꯗꯣꯏꯅꯤꯀꯣ꯫ ꯁꯤꯁꯦ ꯑꯩ ꯁꯤꯒꯤ ꯂꯣꯁꯤꯗ ꯏꯟꯈꯠꯂꯛꯄ ꯌꯥꯏꯅ ꯉꯥꯏꯔ ꯂꯩꯗꯣꯏꯅꯦꯕ꯫ ꯏꯟꯈꯠꯂꯛꯄ ꯌꯥꯏꯅ ꯉꯥꯏꯔꯝꯕ ꯌꯥꯎꯗꯣꯏꯅꯤ꯫ ꯑꯗꯨꯒ ꯈꯔ ꯑꯃꯅ ꯀꯥꯏꯕ ꯃꯥꯜꯂꯦꯀꯣ꯫ ꯁꯤꯒꯤ ꯀꯦꯟꯗꯜꯁꯦ ꯌꯥꯝ ꯐꯖꯩ, ꯁꯤ ꯀꯦꯟꯗꯜꯁꯦ ꯀꯥꯏꯕ ꯃꯥꯜꯂꯦ, ꯑꯗꯨꯕꯨ ꯚꯣꯂꯨꯝꯅꯗꯤ ꯁꯞꯄꯣꯔꯠ ꯇꯧꯗꯦꯕ꯫ ꯁꯤꯅꯤ ꯑꯩꯈꯣꯏꯅ ꯚꯣꯂꯨꯝ ꯄ꯭ꯔꯥꯏꯁ ꯑꯦꯛꯁꯟ ꯍꯥꯏꯅ ꯍꯥꯏꯔꯤꯁꯦ꯫ ꯑꯗꯣ ꯀꯥꯏꯕ ꯃꯥꯜꯍꯜꯂꯝꯃꯒ ꯁꯤ ꯁ꯭ꯇꯣꯞ ꯂꯣꯁ ꯍꯤꯠ ꯇꯧꯔꯒ ꯆꯤꯡꯈꯠꯈꯤꯕꯅꯤꯀꯣ꯫ ꯁꯤꯅ ꯆꯤꯡꯈꯠꯈꯤꯕꯅꯤ꯫ ꯁꯤꯒꯨꯝꯕ ꯋꯥꯔꯤ ꯃꯌꯥꯝꯁꯦ ꯚꯣꯂꯨꯝ ꯄ꯭ꯔꯣꯐꯥꯏꯜꯗꯒꯤ ꯃꯥꯒꯤ ꯃꯥꯔꯀꯦꯠ ꯄ꯭ꯔꯣꯐꯥꯏꯜ, ꯚꯣꯂꯨꯝ ꯄ꯭ꯔꯣꯐꯥꯏꯜꯒꯤ ꯀꯟꯁꯦꯞ ꯃꯆꯥ ꯃꯌꯥꯝ ꯑꯃ ꯂꯩ꯫ ꯉꯁꯤ ꯅꯣꯡꯃꯗ ꯚꯤꯗꯤꯑꯣ ꯑꯃꯗꯗꯤ ꯂꯣꯏꯅꯃꯛ ꯀꯣꯚꯔ ꯇꯧꯕꯗꯤ ꯉꯝꯃꯔꯣꯏ, ꯑꯗꯨꯕꯨ ꯑꯗꯨꯅꯤ ꯑꯩꯅ ꯍꯥꯏꯖꯅꯤꯡꯉꯤꯁꯦꯀꯣ꯫ ꯍꯥꯏꯗꯤ ꯚꯣꯂꯨꯝ ꯄ꯭ꯔꯣꯐꯥꯏꯜ ꯀꯃꯥꯏꯅ ꯁꯤꯖꯤꯟꯅꯒꯗꯒꯦ ꯍꯥꯏꯕꯁꯦ꯫ ꯍꯥꯏꯗꯒꯤꯅ ꯂꯣꯐꯥꯎ ꯐꯤꯕꯣꯅꯥꯆꯤ ꯍꯥꯏꯅ ꯑꯃ ꯂꯩꯕꯅꯦ, ꯐꯤꯕꯣꯅꯥꯆꯤ ꯇꯨꯜꯁꯦ꯫ ꯑꯗꯨ ꯁꯤꯖꯤꯟꯅꯕꯒꯤ ꯇꯥꯏꯞꯇ ꯍꯥꯏꯗꯒꯤꯅ ꯂꯣꯐꯥꯎ ꯑꯗꯨꯝ ꯆꯤꯡꯊꯔꯒ ꯑꯗꯨꯝ ꯌꯦꯡꯕ ꯌꯥꯏ ꯚꯣꯂꯨꯝꯁꯦꯀꯣ꯫ ꯁꯤꯗ ꯑꯗꯨꯒ ꯀꯔꯤꯒꯨꯝꯕ ꯔꯦꯟꯖ ꯑꯃ ꯀ꯭ꯔꯤꯌꯦꯠ ꯇꯧꯔꯛꯄ ꯖꯒꯥꯗꯣ, ꯁꯤꯗ ꯚꯣꯂꯨꯝ ꯄ꯭ꯔꯣꯐꯥꯏꯜ ꯑꯃ ꯁꯦꯝ꯫ ꯚꯣꯂꯨꯝꯁꯦ ꯀꯩꯁꯨ ꯌꯥꯝ ꯌꯥꯝꯗꯦ ꯁꯤ ꯚꯣꯂꯨꯝꯁꯦꯀꯣ꯫ ꯁꯤꯗ V shape recovery ꯂꯥꯛꯈ꯭ꯔꯦꯀꯣ꯫ ꯑꯗꯨꯒ ꯔꯤꯁꯦꯟ ꯑꯣꯏꯕ, ꯈ꯭ꯋꯥꯏꯗꯒꯤ ꯔꯤꯁꯦꯟ ꯑꯣꯏꯕ ꯄ꯭ꯔꯥꯏꯁ ꯑꯦꯛꯁꯟ ꯕꯤꯍꯦꯕꯤꯌꯔ ꯈꯔ ꯌꯦꯡꯁꯤ꯫ ꯁꯤꯗ ꯚꯣꯂꯨꯝ ꯄ꯭ꯔꯣꯐꯥꯏꯜ ꯁꯦꯞꯁꯦ ꯑꯦꯅꯣꯃꯦꯂꯁ ꯑꯣꯏꯕ ꯚꯣꯂꯨꯝ ꯄ꯭ꯔꯣꯐꯥꯏꯜ ꯈꯔ, ꯍꯥꯏꯗꯤ D ꯁꯦꯞꯄꯨꯗꯤ ꯑꯣꯏꯀꯣ, ꯑꯗꯣ ꯄ꯭ꯔꯥꯏꯁꯁꯦ ꯁ꯭ꯋꯥꯏꯗ ꯑꯦꯛꯁꯦꯞ ꯇꯧꯈ꯭ꯔꯦ ꯍꯥꯏꯕꯒꯤ ꯄꯣꯠ ꯑꯃꯁꯨ ꯎꯔꯦ ꯑꯩꯈꯣꯏꯅ꯫ ꯍꯌꯦꯡ ꯃꯥꯔꯀꯦꯠ ꯀꯨꯝꯊꯔꯛꯄ ꯌꯥꯏ, ꯑꯣꯔ ꯑꯅꯧꯕ ꯉꯁꯥꯏꯒꯤ ꯍꯥꯟꯅꯒꯤ ꯚꯦꯂꯨ ꯑꯦꯔꯤꯌꯥꯁꯤꯗ ꯂꯥꯛꯄ ꯌꯥꯕꯁꯨ ꯑꯣꯏꯕ ꯌꯥꯏꯀꯣ꯫ ꯑꯗꯨꯕꯨ ꯍꯌꯦꯡ ꯑꯌꯨꯛꯀꯤ ꯄ꯭ꯔꯥꯏꯁ ꯕꯤꯍꯦꯕꯤꯌꯔ ꯌꯦꯡꯉꯒ ꯌꯦꯡꯒꯅꯤ ꯑꯩꯈꯣꯏꯅꯀꯣ꯫ ꯑꯗꯣ ꯚꯣꯂꯨꯝ ꯄ꯭ꯔꯣꯐꯥꯏꯜꯗ ꯑꯦꯟꯇ꯭ꯔꯤ ꯀꯃꯥꯏꯅ ꯂꯧꯒꯗꯒꯦꯒ ꯍꯥꯏꯕꯗꯣ ꯁꯦꯠꯑꯞ ꯑꯍꯨꯝ ꯃꯊꯪꯒꯤ ꯚꯤꯗꯤꯑꯣꯗ ꯇꯥꯛꯆꯒꯦ꯫ ꯑꯗꯨꯒ ꯃꯈꯥ ꯇꯥꯔꯛꯄ ꯑꯩꯈꯣꯏ ꯁ꯭ꯃꯥꯔꯠ ꯃꯅꯤ ꯀꯟꯁꯦꯞ, SMC concept ꯍꯥꯏꯅ ꯑꯃ ꯂꯩꯀꯣ꯫ ꯃꯥꯔꯀꯦꯠ ꯁ꯭ꯇ꯭ꯔꯛꯆꯔ ꯑꯦꯅꯥꯂꯥꯏꯁ ꯇꯧꯔꯒ, ꯃꯥꯔꯀꯦꯠ ꯁ꯭ꯇ꯭ꯔꯛꯆꯔꯁꯦ ꯑꯦꯅꯥꯂꯥꯏꯁ ꯇꯧꯔꯀꯥꯟꯗ ꯑꯩꯈꯣꯏ ꯁꯦꯠꯑꯞ ꯑꯃꯁꯨ, ꯁꯦꯠꯑꯞ ꯑꯍꯨꯝ ꯂꯩ꯫ ꯑꯗꯨꯗꯅꯦ ꯑꯌꯥꯝꯕ ꯑꯩꯈꯣꯏꯒꯤ ꯁ꯭ꯃꯥꯔꯠ ꯃꯅꯤ ꯀꯟꯁꯦꯞꯀꯤ ꯁꯦꯠꯑꯞ ꯀꯣ꯫ ꯁꯦꯠꯑꯞ ꯑꯍꯨꯝ ꯁꯤ ꯑꯩ ꯌꯥꯝ ꯄꯥꯝꯕ, ꯑꯩ ꯆꯪꯖꯕ ꯁꯦꯠꯑꯞꯅꯤꯀꯣ꯫ ꯑꯗꯨꯒ ꯚꯣꯂꯨꯝ ꯄ꯭ꯔꯣꯐꯥꯏꯜꯒꯤ ꯁꯦꯠꯑꯞ ꯑꯍꯨꯝ ꯑꯃꯒ ꯂꯩ꯫ ꯑꯗꯨꯒ ꯉꯁꯥꯏꯒꯤ ꯁꯄ꯭ꯂꯥꯏ ꯑꯦꯟ ꯗꯤꯃꯥꯟ ꯇ꯭ꯔꯦꯗ ꯇꯧꯕꯁꯦ, ꯁꯄ꯭ꯂꯥꯏ ꯑꯦꯟ ꯗꯤꯃꯥꯟ ꯇ꯭ꯔꯦꯗꯀꯤ ꯁꯦꯠꯑꯞꯀ ꯂꯩ꯫ ꯁꯦꯠꯑꯞꯁꯦ ꯃꯥꯏꯗꯤ ꯏꯆꯝ ꯆꯝꯅ ꯑꯩꯈꯣꯏꯒꯤ ꯀꯩꯅꯣ ꯍꯥꯏꯇꯥꯔꯦꯀꯣ, ꯔꯦꯂꯤ ꯕꯦꯁ ꯔꯦꯂꯤꯒ ꯇꯧꯕꯗ ꯚꯣꯂꯨꯝ ꯂꯩꯕ ꯖꯒꯥ ꯁ꯭ꯋꯥꯏꯋꯥꯏꯁꯤꯗ ꯁꯄ꯭ꯂꯥꯏ ꯆꯪꯉꯛꯈꯤꯕꯅꯤ, ꯗꯤꯃꯥꯟ ꯆꯪꯉꯛꯈꯤꯕꯅꯤ ꯍꯥꯏꯅ ꯈꯪꯉꯒ ꯀꯣ꯫ ꯑꯗ ꯃꯥꯏꯁꯤ ꯇ꯭ꯔꯦꯞꯀꯨꯝꯕꯗꯀꯣ, ꯇ꯭ꯔꯦꯞꯇ ꯃꯌꯥꯝꯅ ꯇ꯭ꯔꯦꯞꯇ ꯁ꯭ꯇꯣꯞ ꯂꯣꯁ ꯍꯤꯠ ꯇꯧꯅꯈ꯭ꯔꯦ ꯍꯥꯏꯕ ꯃꯇꯝꯗ ꯑꯣꯏꯅ ꯑꯦꯟꯇ꯭ꯔꯤ ꯂꯧꯕ ꯌꯥꯕꯒꯤ ꯔꯤꯁꯛ ꯔꯤꯋꯥꯔꯗ ꯌꯥꯝ ꯆꯥꯎꯕ ꯄꯣꯠ ꯑꯃꯁꯨ ꯑꯣꯏꯀꯣ ꯁꯤꯁꯦ꯫ ꯑꯗꯨꯃꯥꯏꯅ ꯑꯩ ꯁꯤꯒꯤ ꯇ꯭ꯔꯦꯗꯁꯦ ꯇꯧꯔꯒ ꯆꯪꯖꯩ ꯃꯌꯥꯝꯀꯣ꯫ ꯑꯗꯣ ꯃꯊꯪ ꯃꯅꯥꯎ ꯅꯥꯏꯅ ꯑꯩ ꯅꯣꯡꯃ ꯀꯩꯅꯣ ꯃꯇꯥꯡ ꯆꯥꯕꯗ ꯍꯥꯏꯇꯥꯔꯦ ꯚꯤꯗꯤꯑꯣꯁꯦ ꯊꯥꯒꯠꯆꯔꯛꯀꯦ꯫ ꯑꯗꯨꯕꯨ ꯉꯁꯤꯒꯤ ꯚꯤꯗꯤꯑꯣꯁꯤ ꯚꯣꯂꯨꯝ ꯄ꯭ꯔꯣꯐꯥꯏꯜꯒꯤ ꯃꯇꯥꯡꯗ ꯁꯦꯝꯖꯕꯅꯦ꯫ ꯚꯣꯂꯨꯝ ꯄ꯭ꯔꯣꯐꯥꯏꯜꯁꯨ ꯋꯥꯠꯂꯤ, ꯁꯦꯠꯑꯞ ꯑꯍꯨꯝ ꯑꯃ ꯋꯥꯠꯂꯤꯀꯣ꯫ ꯃꯊꯪ ꯑꯦꯟꯇ꯭ꯔꯤ ꯀꯃꯥꯏꯅ ꯂꯧꯒꯅꯤ, ꯚꯣꯂꯨꯝ ꯄ꯭ꯔꯣꯐꯥꯏꯜ ꯁꯦꯠꯑꯞ ꯑꯍꯨꯝꯁꯤ ꯇꯧꯔꯒ ꯑꯦꯟꯇ꯭ꯔꯤ ꯀꯃꯥꯏꯅ ꯂꯧꯒꯅꯤ ꯍꯥꯏꯕꯗꯣ ꯅꯦꯛꯁ ꯚꯤꯗꯤꯑꯣꯗ ꯑꯃꯨꯛ ꯇꯥꯛꯆꯔꯛꯀꯦ꯫ ꯉꯁꯤꯒꯤ ꯑꯣꯏꯅꯗꯤ ꯃꯇꯥꯡ ꯑꯁꯤꯗ ꯚꯤꯗꯤꯑꯣꯁꯤ ꯂꯣꯏꯁꯤꯟꯃꯤꯟꯅꯔꯁꯤ꯫ ꯑꯗꯨꯒ ꯑꯩꯒꯤ ꯆꯦꯅꯦꯜ ꯁꯕꯁꯀ꯭ꯔꯥꯏꯕ ꯇꯧꯗ꯭ꯔꯤꯕ ꯀꯥꯡꯕꯨꯗ ꯇꯧꯁꯤꯟꯕꯤꯔꯣ꯫ ꯑꯗꯨꯒ ꯑꯝꯇꯪꯒ ꯂꯥꯁ ꯑꯣꯏꯅꯀꯣ, ꯁꯤꯒꯤ ꯑꯩꯈꯣꯏꯅ ꯚꯣꯂꯨꯝ ꯄ꯭ꯔꯣꯐꯥꯏꯜ ꯁꯦꯞꯁꯦ, ꯚꯣꯂꯨꯝꯁꯦ ꯌꯥꯝ ꯂꯩ ꯍꯥꯏꯇꯥꯔꯒꯗꯤ ꯀꯩꯅꯣ, ꯕꯥꯌꯔ ꯁꯦꯂꯔ ꯌꯥꯝ ꯂꯩ ꯍꯥꯏꯅ ꯈꯜꯂꯤꯅꯤ꯫ ꯑꯗꯣ ꯑꯩꯈꯣꯏꯅ ꯌꯥꯝ ꯁꯤꯖꯤꯟꯅꯕ ꯑꯩꯈꯣꯏ ꯇꯨꯜꯁ ꯍꯥꯏꯇꯥꯔꯒꯗꯤ ꯁꯤꯗ ꯑꯩꯒꯤ ꯌꯥꯝ ꯇꯣꯏꯅ ꯁꯤꯖꯤꯟꯅꯕ ꯇꯨꯜꯁ ꯈꯔ ꯌꯦꯡꯃꯤꯟꯅꯁꯤꯀꯣ ꯃꯌꯥꯝ꯫ ꯑꯁꯤ ꯑꯗꯨꯝ ꯍꯥꯞꯆꯤꯟꯕꯤꯌꯨ ꯃꯌꯥꯝ ꯀꯣ, ꯀꯥꯟꯅꯕꯅꯦ꯫ ꯍꯥꯏꯗꯤ ꯑꯩꯈꯣꯏꯅ ꯁꯤꯒꯤ, ꯑꯩꯈꯣꯏꯒꯤ ꯁꯤꯒꯤ ꯔꯦꯛꯇꯦꯡꯒꯜ ꯇꯨꯜꯁꯦ ꯀꯥꯟꯅꯩ, ꯇ꯭ꯔꯦꯟ ꯂꯥꯏꯟ ꯇꯨꯜꯁꯤꯁꯨ ꯑꯗꯨꯝ ꯀꯥꯟꯅꯩꯀꯣ, ꯚꯣꯂꯨꯝ ꯄ꯭ꯔꯣꯐꯥꯏꯜ ꯀꯥꯟꯅꯩ꯫ ꯁꯤꯅ ꯑꯩꯈꯣꯏꯒꯤ ꯍꯣꯔꯥꯏꯖꯦꯟꯇꯦꯜ ꯔꯦ ꯍꯥꯏꯅ ꯍꯥꯏꯅꯩꯀꯣ ꯁꯦ꯫ ꯑꯗꯨꯒ ꯁꯤꯁꯤꯅ ꯑꯩꯈꯣꯏꯅ ꯃꯥꯔꯀꯦꯠ ꯁ꯭ꯇ꯭ꯔꯛꯆꯔ, ꯀꯔꯤꯒꯨꯝꯕ ꯑꯩꯈꯣꯏꯅ ꯀꯟꯐ꯭ꯌꯨꯁ ꯆꯠꯂꯀꯥꯟꯗ ꯑꯩꯅ ꯃꯥꯔꯀꯦꯠ ꯁ꯭ꯇ꯭ꯔꯛꯆꯔ ꯌꯦꯡꯕ ꯀꯥꯟꯗ ꯁꯤꯖꯤꯟꯅꯕ ꯄꯣꯠꯅꯤ ꯁꯤꯅꯀꯣ꯫ ꯑꯗꯨꯒ ꯑꯦꯟꯇ꯭ꯔꯤ ꯂꯧꯕ ꯃꯇꯝꯗ ꯂꯣꯡ ꯁꯣꯔꯠ ꯑꯗꯨꯝ ꯆꯪꯉꯅꯤ ꯁꯤꯁꯦꯀꯣ꯫ ꯑꯗꯨꯒ ꯐꯤꯕ ꯔꯤꯇ꯭ꯔꯦꯁꯃꯦꯟ ꯍꯥꯏꯅ, ꯐꯤꯕꯣꯅꯥꯀꯤ ꯔꯤꯇ꯭ꯔꯦꯁꯃꯦꯟ ꯍꯥꯏꯅꯀꯣ, ꯁꯤꯃ ꯂꯩꯔꯦ꯫ ꯁꯤꯁꯤ ꯑꯃ ꯁꯤꯖꯤꯟꯅꯩ꯫ ꯑꯗꯨꯒ ꯁꯤꯒꯤ ꯄꯣꯏꯟ ꯈꯔ ꯂꯩ꯫ ꯑꯗꯨꯒ ꯍꯥꯏꯂꯥꯏꯠ ꯍꯥꯏꯕ ꯑꯃ ꯂꯩꯀꯣ꯫ ꯍꯥꯏꯂꯥꯏꯠꯁꯦ ꯑꯩꯈꯣꯏꯒꯤ ꯍꯥꯏ ꯂꯣ ꯁꯨꯝ ꯃꯥꯔꯛ ꯇꯧꯕꯒꯤ ꯍꯥꯏꯂꯥꯏꯠ ꯈꯔ ꯁꯤꯖꯤꯟꯅꯕ ꯌꯥꯎꯋꯦ ꯑꯩꯅꯀꯣ꯫ ꯑꯗꯨ ꯁꯤꯗ ꯌꯥꯎꯕꯅꯦ, ꯗ꯭ꯔꯣꯌꯤꯡ ꯇꯨꯜꯗ ꯑꯗꯨꯝ ꯌꯥꯎꯕꯅꯦ꯫ ꯁꯤꯒꯤ ꯗ꯭ꯔꯣꯌꯤꯡ ꯇꯨꯜꯁꯤꯗꯀꯣ, ꯁꯤꯒꯤ ꯗ꯭ꯔꯣꯌꯤꯡ ꯇꯨꯜꯁꯤꯗ ꯑꯗꯨꯝ ꯌꯥꯎꯕꯅꯦ, ꯌꯦꯡꯃꯤꯟꯅꯁꯤꯀꯣ꯫ ꯑꯗꯨꯒ ꯀꯃꯥꯏꯅ ꯁꯤꯖꯤꯟꯅꯒꯗꯒꯦ ꯌꯦꯡꯁꯤ꯫ ꯁꯤꯗ ꯆꯪꯕꯤꯔꯣ꯫ ꯑꯗꯨꯒ ꯁꯤꯗ ꯍꯥꯏꯂꯥꯏꯇꯔ ꯍꯥꯏꯅ ꯑꯃ ꯌꯥꯎꯕꯅꯦ, ꯁꯤꯁꯨ ꯍꯥꯞꯆꯤꯜꯂꯒꯦꯀꯣ꯫ ꯑꯩ ꯍꯥꯞꯆꯤꯜꯂꯦ꯫ ꯑꯗꯣ ꯁꯤꯁꯦ ꯆꯪꯉꯀꯥꯟꯗ ꯁ꯭ꯋꯥꯏꯋꯥꯏꯗ ꯇꯛ ꯂꯥꯎ ꯅꯝꯀꯥꯟꯗ ꯑꯩꯒꯤ ꯄꯥꯝꯖꯔꯤꯕ ꯑꯩ ꯀꯂꯔꯁꯦ, ꯑꯩ ꯌꯦꯜꯂꯣ ꯄꯥꯝꯃꯦ ꯈꯜꯂꯤ, ꯌꯦꯜꯂꯣ ꯊꯝꯃꯒꯦꯀꯣ꯫ ꯑꯗꯨꯒ ꯁꯤꯗꯁꯨ ꯅꯝꯒꯦ ꯍꯥꯏꯇꯥꯔꯗꯤ ꯑꯃꯨꯛ ꯌꯦꯜꯂꯣ ꯀꯂꯔꯗꯨꯅꯤꯀꯣ ꯁꯤ ꯅꯝꯃꯛꯏꯁꯦ꯫ ꯑꯗꯣ ꯁꯨꯃꯥꯏꯅ ꯍꯥꯏꯂꯥꯏꯠꯁꯦ ꯁꯨꯝ ꯇꯧꯕꯤꯕ ꯋꯥꯅꯤꯗ꯫ ꯑꯗ ꯑꯩꯈꯣꯏꯅ ꯚꯣꯂꯨꯝ ꯄ꯭ꯔꯣꯐꯥꯏꯜ ꯇꯧꯔꯒ ꯁꯄ꯭ꯂꯥꯏ ꯗꯤꯃꯥꯟ ꯆꯪꯉꯛꯈꯤꯕ ꯖꯒꯥ ꯑꯗꯨꯝ ꯌꯦꯡꯕ ꯌꯥꯏ꯫ ꯁ꯭ꯋꯥꯏꯁꯤꯗ ꯍꯥꯟꯅ ꯌꯩꯊꯔꯛꯈꯤꯕ ꯖꯒꯥꯅꯤ, then ꯌꯩꯈꯠꯂꯛꯈꯤꯕ ꯖꯒꯥꯅꯤ꯫ ꯑꯗꯣ ꯇ꯭ꯔꯦꯟ ꯂꯥꯏꯟꯒꯤ ꯑꯩꯈꯣꯏꯒꯤ ꯇ꯭ꯔꯦꯗꯔ ꯈꯔꯅ ꯁꯤꯗ ꯁ꯭ꯇꯣꯞ ꯂꯣꯁ ꯊꯝꯃꯝꯒꯅꯤ, ꯁ꯭ꯇꯣꯞ ꯂꯣꯁ ꯍꯤꯠ ꯇꯧꯔꯒ ꯆꯤꯡꯈꯠꯈꯤꯕꯅꯤ ꯀꯥꯏꯁꯦ, ꯁꯤꯅ ꯁ꯭ꯃꯥꯔꯠ ꯃꯅꯤꯒꯤ ꯇ꯭ꯔꯦꯞꯇ ꯅꯩꯅꯔꯛꯀꯅꯤꯀꯣ, ꯁꯦꯠꯑꯞꯇ ꯑꯗꯨꯝ ꯅꯩꯅꯔꯛꯀꯅꯤꯀꯣ꯫ ꯁꯤ ꯑꯩꯈꯣꯏꯅ ꯌꯥꯝ ꯏꯁꯝ ꯁꯝꯅꯕꯨꯗꯤ ꯈꯜꯂꯝꯕ ꯌꯥꯏ, ꯁꯤꯗ ꯑꯩꯈꯣꯏꯅ ꯇ꯭ꯔꯦꯟ ꯂꯥꯏꯟꯒ ꯄꯪꯌꯦꯡ ꯌꯦꯛꯇꯅꯒ ꯑꯃꯨꯛ ꯈꯜꯂꯝꯕ ꯌꯥꯏ, ꯑꯗꯨꯝ ꯇꯥꯔꯛꯀꯅꯤꯕꯀꯣ, ꯁ꯭ꯇ꯭ꯔꯛꯆꯔꯁꯦ ꯑꯗꯨꯝ ꯇꯥꯔꯛꯀꯅꯤꯀꯣ꯫ ꯑꯗꯨꯕꯨ ꯑꯩꯈꯣꯏ ꯁ꯭ꯃꯥꯔꯠ ꯃꯅꯤꯁꯤꯡꯅ ꯇꯧꯔꯤꯁꯤꯗꯤ ꯃꯣꯏꯒꯤ ꯁ꯭ꯇ꯭ꯔꯛꯆꯔꯁꯦ ꯃꯣꯏꯅ ꯀ꯭ꯔꯤꯌꯦꯠ ꯇꯧꯔ ꯃꯣꯏ ꯁ꯭ꯇꯣꯞ ꯂꯣꯁ ꯑꯣꯏꯅ ꯂꯣꯏꯅ ꯎꯗꯣꯏꯅꯤꯀꯣ꯫ ꯁ꯭ꯇꯣꯞ ꯂꯣꯁꯀꯨꯝꯕ ꯑꯗꯨꯝ ꯎꯗꯣꯏꯅꯤ꯫ ꯑꯗꯨꯅ ꯁ꯭ꯇꯣꯞ ꯂꯣꯁꯁꯦ ꯍꯤꯠ ꯇꯧꯔ ꯇꯧꯔꯒ ꯆꯠꯈꯤꯗꯣꯏꯅꯤ꯫ ꯑꯗꯨꯒ ꯁ꯭ꯇ꯭ꯔꯛꯆꯔꯁꯦ ꯃꯣꯏꯅ ꯑꯗꯨꯝ ꯀ꯭ꯔꯤꯌꯦꯠ ꯇꯧꯋꯦꯕ, ꯁ꯭ꯃꯥꯔꯠ ꯃꯅꯤ ꯃꯌꯥꯝꯁꯤꯡꯁꯤꯅ ꯑꯗꯨꯝ ꯀ꯭ꯔꯤꯌꯦꯠ ꯇꯧꯋꯦꯀꯣ꯫ ꯑꯗꯣ ꯃꯊꯪ ꯀꯟꯁꯦꯞ ꯑꯩꯈꯣꯏ ꯁ꯭ꯃꯥꯔꯠ ꯃꯅꯤ ꯀꯟꯁꯦꯞꯀꯤꯗ ꯑꯗꯨꯝ ꯇꯥꯛꯆꯒꯦ꯫